ꯑꯁꯂꯥꯃꯨ ꯑꯂꯥꯏꯀꯨꯝ꯫ ꯃꯤꯗꯜ ꯏꯁꯀꯤ ꯄꯥꯎ ꯄꯨꯔꯒ ꯂꯥꯛꯆꯔꯤ꯫ ꯌꯥꯝꯅ ꯃꯔꯨ ꯑꯣꯏꯔꯕ ꯄꯥꯎꯅꯤꯀꯣ꯫ ꯉꯁꯤ ꯅꯨꯃꯤꯗꯥꯡꯁꯤ ꯌꯥꯝꯅ ꯁꯥꯊꯤꯅ ꯏꯔꯥꯟꯒꯤ ꯃꯊꯛꯁꯤꯗ ꯌꯥꯝꯅ ꯀꯤꯅꯤꯡꯉꯥꯏ ꯈꯪꯅꯤꯡꯉꯥꯏ ꯋꯥꯅꯤ꯫ ꯖꯤꯁꯇꯔꯥ ꯗꯣꯅꯥꯜꯗ ꯇ꯭ꯔꯝꯞꯀꯤ ꯇꯔꯞꯇꯒꯤ ꯁ꯭ꯇꯦꯠꯃꯦꯟ ꯂꯥꯛꯏꯕ, ꯖꯤꯁꯇꯔꯥ IDFꯀꯤ ꯇꯔꯞꯇꯒꯤ ꯁ꯭ꯇꯦꯠꯃꯦꯟ ꯂꯥꯛꯏꯕ, IDFꯇꯤ ꯁꯤꯐꯥꯎ ꯍꯥꯏꯖꯤꯜꯂꯛꯂꯦ, ꯏꯔꯥꯟꯒꯤ ꯃꯅꯨꯡꯗ ꯔꯦꯜ ꯂꯥꯏꯟ ꯃꯅꯥꯛꯇ, ꯃꯗꯩꯗꯤ ꯔꯦꯜꯋꯦ ꯁ꯭ꯇꯦꯁꯟꯗ, ꯑꯗꯨꯒꯨꯝꯕ ꯃꯦꯇ꯭ꯔꯣ ꯁ꯭ꯇꯦꯁꯟꯗ ꯑꯣꯏꯒꯦꯔꯥ, ꯖꯣ ꯚꯤ ꯍꯣ, ꯔꯦꯜ ꯂꯥꯏꯟꯒ ꯃꯔꯤ ꯂꯩꯅꯕ ꯃꯐꯝ ꯈꯨꯗꯤꯡꯃꯛꯇ ꯏꯔꯥꯟꯒꯤ ꯃꯤꯕꯨ ꯁꯐꯔ ꯇꯧꯒꯅꯨ, ꯑꯗꯨꯒ ꯑꯗꯨꯒꯨꯝꯕ ꯃꯐꯝꯗꯨꯗ ꯆꯠꯀꯅꯨ ꯍꯥꯏꯅ IDFꯀꯤ ꯇꯔꯞꯇꯒꯤ꯫ ꯃꯈꯣꯏꯒꯤ ꯇꯥꯔꯒꯦꯠꯁꯤ ꯑꯩꯒꯤ ꯋꯥꯈꯜꯗ ꯏꯔꯥꯟꯒꯤ ꯔꯦꯜꯋꯦ, ꯃꯈꯣꯏꯒꯤ ꯋꯥꯇꯔ ꯐꯦꯁꯤꯂꯤꯇꯤ, ꯃꯗꯩꯗꯤ ꯑꯣꯏꯜ ꯐꯦꯁꯤꯂꯤꯇꯤ, ꯒ꯭ꯌꯥꯁ ꯐꯦꯁꯤꯂꯤꯇꯤ, ꯃꯗꯩꯗꯤ ꯏꯂꯦꯛꯇ꯭ꯔꯤꯁꯤꯇꯤ ꯐꯦꯁꯤꯂꯤꯇꯤ, ꯑꯁꯤꯒꯨꯝꯕꯗ ꯇꯧꯒꯗꯧꯔꯤ ꯃꯥꯜꯂꯦ ꯐꯤꯕꯝꯁꯦ꯫ ꯀꯔꯤꯒꯤ ꯍꯥꯏꯕꯗꯤ ꯃꯈꯣꯏꯒꯤ ꯇꯔꯞꯇꯒꯤ ꯉꯁꯤ ꯅꯨꯃꯤꯗꯥꯡꯒꯤ ꯄꯨꯡ 8 ꯇꯥ ꯐꯥꯎꯕꯗ ꯈꯪꯒꯗꯧꯔꯤꯕꯅꯤꯀꯣ꯫ ꯗꯣꯅꯥꯜꯗ ꯇ꯭ꯔꯝꯞꯅ ꯍꯧꯖꯤꯛ ꯍꯥꯏꯔꯤꯁꯤꯗꯤ ꯌꯥꯝꯅ ꯁꯥꯊꯤꯅ ꯏꯔꯥꯟꯁꯤꯕꯨ, ꯌꯥꯝꯅ ꯁꯥꯊꯤꯅ ꯏꯔꯥꯟꯒꯤ ꯃꯊꯛꯁꯤꯗ ꯁ꯭ꯇ꯭ꯔꯥꯏꯛ ꯇꯧꯕꯒꯤ, ꯄꯨꯔꯥ ꯏꯔꯥꯟꯁꯤꯕꯨ ꯑꯃꯝꯕꯤꯗ ꯂꯪꯊꯕꯒꯤ ꯋꯥꯅꯤ ꯍꯧꯖꯤꯛꯇ꯫ ꯑꯁꯤꯒꯤ ꯃꯇꯨꯡꯗꯁꯨ ꯏꯔꯥꯟꯒꯤ ꯇꯔꯞꯇꯒꯤ ꯇꯦꯜ ꯑꯕꯤꯕꯇ ꯃꯤꯁꯥꯏꯜ ꯀꯥꯞꯄ, ꯃꯤꯁꯥꯏꯜ ꯂꯣꯟꯆ ꯇꯧꯕ ꯑꯁꯤ ꯂꯦꯞꯇꯦꯀꯣ꯫ ꯑꯗꯨꯗꯩꯗꯤ ꯔꯤꯖꯟꯁꯤꯗꯁꯨ ꯏꯔꯥꯟꯒꯤ ꯇꯔꯞꯇꯒꯤ ꯀꯥꯞ ꯊꯤꯜꯕ ꯂꯦꯞꯇꯦ꯫ ꯍꯧꯖꯤꯛꯇ ꯑꯃꯦꯔꯤꯀꯥꯒꯤ ꯑꯁꯨꯛ ꯆꯥꯎꯔꯕ ꯙꯝꯀꯤ, ꯗꯦꯗꯂꯥꯏꯟ ꯄꯤꯕꯒꯤ ꯃꯇꯨꯡꯗꯁꯨ ꯏꯔꯥꯟꯒꯤ ꯇꯔꯞꯇꯒꯤ ꯂꯥꯟ ꯇꯧꯅꯕꯁꯤ ꯂꯦꯞꯇꯦ꯫ ꯑꯗꯨꯒ ꯂꯣꯏꯅꯅ ꯑꯃꯨꯛꯀ ꯄꯥꯎ ꯈꯔ ꯑꯃꯗꯅꯕꯨ ꯐꯣꯡꯗꯣꯔꯛꯏꯁꯤꯅꯕꯨ ꯏꯔꯥꯟꯒꯤ ꯍꯧꯖꯤꯛꯀꯤ ꯔꯤꯖꯤꯝꯁꯤ ꯀꯅꯥꯅ ꯆꯂꯥꯏꯔꯤꯕꯅꯣ ꯁꯤꯅꯤ꯫ ꯂꯥꯟꯁꯤ ꯍꯧꯕꯗꯒꯤ ꯍꯧꯖꯤꯛ ꯐꯥꯎꯗ ꯏꯔꯥꯟꯒꯤ ꯃꯨꯁꯇꯐꯥ ꯈꯥꯃꯤꯅꯦ ꯍꯥꯏꯔꯤꯁꯤ ꯍꯧꯖꯤꯛ ꯐꯥꯎꯕ ꯊꯣꯛꯂꯛꯇꯦ꯫ ꯃꯥꯒꯤ ꯕꯁ ꯁ꯭ꯇꯦꯠꯃꯦꯟ ꯍꯥꯏꯕꯗꯨꯕꯨ ꯏꯔꯒ ꯊꯣꯛꯂꯛꯄ ꯁ꯭ꯇꯦꯠꯃꯦꯟ ꯉꯥꯛꯇꯅꯤ꯫ ꯁꯤꯁꯨ ꯌꯥꯝꯅ ꯀꯟꯅ, ꯍꯧꯖꯤꯛ ꯌꯥꯝ ꯀꯟꯅ ꯁꯤꯁꯨ ꯅꯩꯅꯔꯤ ꯁꯣꯁꯤꯌꯦꯜ ꯃꯤꯗꯤꯌꯥꯁꯤꯗ꯫ ꯃꯍꯥꯛꯁꯦ ꯈꯔ ꯑꯃꯅ ꯍꯥꯏꯔꯤ ꯀꯣꯃꯥꯗꯅꯤ ꯍꯥꯏꯅ, ꯃꯗꯩꯗꯤ ꯍꯧꯖꯤꯛꯀꯤ ꯖꯣꯇꯣ ꯗꯤꯁꯤꯖꯟ ꯂꯧꯔꯤꯁꯦ IRGCꯅ ꯂꯧꯔꯤꯕꯅꯤ ꯍꯥꯏꯅ꯫ ꯑꯗꯨꯁꯨ ꯂꯣꯏꯅꯃꯛꯁꯨ ꯌꯥꯍꯜꯂꯒꯦ ꯑꯩ, ꯃꯗꯨꯒ ꯑꯁꯨꯛ ꯌꯥꯝꯕ ꯂꯥꯟ ꯇꯧꯗꯨꯅ ꯂꯥꯛꯏꯁꯤ ꯀꯔꯤ ꯃꯑꯣꯡꯗ ꯇꯧꯗꯨꯅ ꯂꯥꯛꯏꯕꯅꯣ ꯁꯤꯁꯨ ꯑꯃꯨꯛꯀ ꯈꯜꯂꯤꯕꯅꯤꯗꯣ꯫ ꯏꯁꯥꯅ ꯃꯍꯥꯛ ꯂꯩꯇ꯭ꯔꯦꯒ ꯃꯍꯥꯛꯁꯤ ꯁꯍꯤꯗ ꯑꯣꯏꯈ꯭ꯔꯦ ꯍꯥꯏꯅꯁꯨ ꯂꯧꯔꯁꯥꯕꯅꯦ, ꯃꯗꯩꯗꯤ ꯀꯣꯃꯥꯗ ꯂꯩ ꯍꯥꯏꯅꯁꯨ ꯂꯧꯔꯒꯦ꯫ ꯑꯗꯨꯒ ꯑꯁꯨꯛ ꯌꯥꯝꯕ ꯁ꯭ꯇꯦꯠꯃꯦꯟ ꯃꯊꯪ ꯃꯊꯪ ꯂꯥꯛꯏꯁꯦ ꯃꯨꯁꯇꯐꯥ ꯈꯥꯃꯤꯅꯤꯒꯤ ꯇꯔꯞꯇꯒꯤꯅꯦ ꯍꯥꯏꯅ ꯂꯥꯛꯏ ꯃꯈꯩꯁꯦ, ꯃꯁꯤ ꯑꯆꯨꯝꯕ ꯑꯣꯏꯔꯤꯕ꯭ꯔꯥ, ꯅꯍꯣꯏ ꯃꯍꯥꯛꯁꯤ ꯀꯣꯃꯥꯗ ꯂꯩꯔꯤꯕ꯭ꯔꯥ, ꯁꯤꯁꯨ ꯈꯟꯅꯅꯤꯡꯉꯥꯏ ꯋꯥꯅꯤꯀꯣ꯫ ꯁꯤꯁꯨ ꯑꯃꯨꯛꯀ ꯏꯖꯔꯥꯌꯦꯜ ꯑꯃꯁꯨꯡ ꯑꯃꯦꯔꯤꯀꯥꯒꯤ ꯆꯥꯜ ꯑꯣꯏꯔꯤꯕ ꯖꯥꯠꯂ ꯃꯈꯣꯏ ꯃꯈꯩꯁꯤꯕꯨ ꯊꯣꯛꯍꯜꯂꯛꯄꯒꯤ? ꯀꯔꯤ ꯍꯥꯏꯗꯤ ꯃꯍꯥꯛꯀꯤ ꯑꯍꯜ ꯂꯩꯈꯤꯗꯕꯒꯤ ꯃꯇꯨꯡꯗꯗꯤ ꯄꯨꯔꯥ ꯃꯈꯣꯏꯁꯤ ꯁꯦꯐꯇꯤꯗ, ꯏꯔꯥꯟꯒꯤ ꯁꯨꯄ꯭ꯔꯤꯝ ꯂꯤꯗꯔꯁꯦ ꯁꯦꯐꯇꯤꯗꯅꯦꯕ ꯍꯧꯖꯤꯛ ꯂꯩꯔꯤꯁꯦ꯫ ꯑꯗꯨ ꯀꯔꯤꯒꯨꯝꯕ ꯑꯁꯤ ꯀꯨꯝꯗ ꯂꯩ ꯍꯥꯏꯅꯁꯨ ꯇꯥꯏꯀꯣ, ꯀꯨꯝ ꯍꯥꯏꯔꯤꯕ ꯁꯤꯇꯤꯁꯤꯗ ꯂꯩ ꯍꯥꯏꯅꯁꯨ ꯍꯥꯏꯅꯔꯤ꯫ ꯃꯈꯣꯏꯒꯤ ꯍꯧꯖꯤꯛꯀꯤ ꯅꯩꯅꯔꯤꯕ ꯋꯥꯐꯝ ꯃꯈꯩꯁꯤꯗ ꯀꯣꯃꯥꯗ ꯂꯩ ꯍꯥꯏꯅ, ꯃꯥꯗ꯭ꯔꯗꯤ ꯌꯥꯝꯅ ꯁꯤꯔꯤꯌꯁꯅꯤꯁꯨ ꯍꯥꯏꯔꯤ꯫ ꯃꯗꯨ ꯀꯔꯤꯕꯨ ꯑꯣꯏꯔꯤꯕꯅꯣ ꯀꯩꯝꯇ ꯒ꯭ꯌꯥꯟ ꯃꯦꯟ ꯇꯥꯗꯦ꯫ ꯑꯗꯨꯒꯤ ꯃꯊꯛꯇ ꯑꯃꯦꯔꯤꯀꯥꯒꯤ ꯙꯝꯀꯤ꯫ ꯉꯁꯤ ꯅꯨꯃꯤꯗꯥꯡꯁꯤ ꯌꯥꯝꯅ ꯆꯥꯎꯔꯕ ꯋꯥ ꯀꯌꯥ ꯑꯃꯗꯤ, ꯃꯥꯗ꯭ꯔꯗꯤ ꯗꯣꯅꯥꯜꯗ ꯇ꯭ꯔꯝꯞꯇ ꯃꯈꯣꯏꯒꯤ ꯄ꯭ꯔꯦꯁꯇ ꯍꯪꯕꯗ, ꯋꯥꯔ ꯀ꯭ꯔꯥꯏꯝꯒꯤ ꯃꯇꯥꯡꯗ ꯍꯪꯕꯗ, ꯋꯥꯔ ꯀ꯭ꯔꯥꯏꯝꯁꯤ ꯀꯔꯤꯅꯣ ꯃꯥ ꯈꯪꯗꯦ ꯍꯥꯏ꯫ ꯖꯣꯇꯣ ꯍꯧꯖꯤꯛ ꯃꯥꯅ ꯏꯔꯥꯟꯒꯤ ꯃꯅꯨꯡꯗ ꯁꯤꯚꯤꯂꯤꯌꯟ ꯃꯐꯝꯗ, ꯁ꯭ꯀꯨꯜꯗ, ꯌꯨꯅꯤꯚꯔꯁꯤꯇꯤꯗ, ꯐꯦꯁꯤꯂꯤꯇꯤ ꯀꯌꯥꯗ ꯁ꯭ꯇ꯭ꯔꯥꯏꯛ ꯇꯧꯔꯤꯁꯤꯗ ꯍꯪꯕ ꯀꯥꯟꯗ, ꯋꯥꯔ ꯀ꯭ꯔꯥꯏꯝꯁꯤ ꯀꯅꯥꯒꯤꯅꯣ ꯍꯥꯏ꯫ ꯋꯥꯔ ꯀ꯭ꯔꯥꯏꯝꯁꯤ ꯏꯔꯥꯟꯅ ꯇꯧꯔꯤꯁꯤ ꯋꯥꯔ ꯀ꯭ꯔꯥꯏꯝꯅꯤ ꯍꯥꯏ꯫ ꯏꯔꯥꯟꯅ ꯍꯧꯖꯤꯛꯀꯤ ꯅ꯭ꯌꯨꯀ꯭ꯂꯤꯌꯔ ꯋꯦꯄꯟ ꯁꯥꯕꯒꯤ, ꯀꯗꯥꯏꯗ ꯅ꯭ꯌꯨꯀ꯭ꯂꯤꯌꯔ ꯋꯦꯄꯟ ꯁꯥꯔꯝꯅꯣ? ꯑꯩ ꯁꯤꯁꯨ ꯑꯉꯛꯄ ꯆꯜꯂꯤ꯫ ꯗꯣꯅꯥꯜꯗ ꯇ꯭ꯔꯝꯞꯅ ꯉꯥꯡꯉꯤꯁꯦ, ꯅ꯭ꯌꯨꯀ꯭ꯂꯤꯌꯔ ꯋꯦꯄꯟ ꯁꯥꯕꯒꯤ ꯇꯧꯔꯤꯕ, ꯌꯨꯔꯦꯅꯤꯌꯝ ꯏꯟꯔꯤꯆꯃꯦꯟ ꯇꯧꯔꯤꯁꯦ, ꯑꯁꯤ ꯄꯨꯝꯅꯃꯛꯁꯤ ꯋꯥꯔ ꯀ꯭ꯔꯥꯏꯝꯅꯤ ꯍꯥꯏ꯫ ꯑꯗꯨꯒ ꯏꯖꯔꯥꯌꯦꯜ ꯑꯃꯁꯨꯡ ꯑꯃꯦꯔꯤꯀꯥꯅ ꯇꯧꯔꯤꯁꯤ ꯋꯥꯔ ꯀ꯭ꯔꯥꯏꯝ ꯅꯠꯇꯦ, ꯁꯤ ꯋꯥꯔ ꯀ꯭ꯔꯥꯏꯝ ꯀꯧꯗꯦ ꯍꯥꯏ꯫ ꯌꯦꯡꯈ꯭ꯔꯣ, ꯃꯈꯣꯏꯗ ꯀꯔꯤꯝꯇ ꯄꯔꯋꯥ ꯇꯧꯕ ꯅꯠꯇꯦ꯫ ꯗꯣꯅꯥꯜꯗ ꯇ꯭ꯔꯝꯞꯁꯨ, ꯑꯃꯦꯔꯤꯀꯥꯁꯨ, ꯏꯖꯔꯥꯌꯦꯜꯁꯨ ꯃꯈꯣꯏꯗ ꯒꯥꯖꯥꯒꯤ ꯃꯇꯝꯗꯒꯤꯁꯨ ꯃꯈꯣꯏꯗ ꯄꯔꯋꯥ ꯇꯧꯈꯤꯗ꯭ꯔꯦ꯫ ꯂꯦꯕꯅꯟꯒꯤ ꯃꯇꯝꯗꯁꯨ, ꯂꯦꯕꯅꯟꯗꯁꯨ ꯌꯥꯝ ꯁꯥꯊꯤꯅ ꯁꯤꯔꯝꯃꯤꯍꯦ꯫ IDFꯀꯤ ꯂꯥꯟꯃꯤꯁꯦ ꯌꯥꯝ ꯁꯥꯊꯤꯅ ꯁꯤꯔꯝꯅꯤ꯫ ꯑꯗꯨꯒꯁꯨ ꯍꯧꯖꯤꯛ ꯖꯤꯁ ꯇꯔꯥ ꯃꯈꯣꯏꯅ ꯗꯦꯗꯂꯥꯏꯟ ꯄꯤꯔꯤꯁꯦ ꯌꯥꯝꯅ ꯀꯤꯅꯤꯡꯉꯥꯏꯗꯤ ꯋꯥꯐꯝꯅꯤꯀꯣ, ꯏꯆꯤꯟ ꯏꯅꯥꯎ ꯃꯌꯥꯝ꯫ ꯑꯗꯨꯝ ꯗꯨꯋꯥ, ꯑꯩꯈꯣꯏ ꯃꯌꯥꯝꯒꯤ ꯗꯨꯋꯥ ꯍꯃꯦꯁꯥ ꯂꯩ꯫ ꯏꯟꯁꯥ ꯑꯜꯂꯥꯍ ꯁꯣꯏꯗꯅꯃꯛꯀꯤ ꯏꯔꯥꯟꯅ ꯃꯥꯏ ꯄꯥꯛꯀꯅꯤ, 100% ꯄꯥꯛꯀꯅꯤ꯫ ꯑꯦꯅꯤ ꯃꯐꯝꯗꯁꯨ ꯏꯀꯥꯏꯕꯅ ꯃꯈꯣꯏꯁꯤ ꯌꯥꯝꯅ ꯁꯥꯊꯤꯅ ꯃꯥꯏꯊꯤꯕꯁꯤ ꯐꯪꯕꯅꯤꯅ, ꯃꯥꯏꯊꯤꯕꯁꯤ ꯏꯔꯥꯟꯅ ꯃꯥꯏꯀꯩ ꯃꯔꯤꯗ ꯄꯤꯔꯕꯅꯤꯅ, ꯑꯉꯥꯎꯕꯒꯤ ꯍꯥꯂꯠꯇꯅꯤ ꯍꯧꯖꯤꯛ ꯃꯈꯣꯏꯅ ꯗꯤꯁꯤꯖꯟ ꯂꯧꯔꯛꯏꯁꯦ꯫ ꯑꯔꯦꯞꯄ ꯑꯃ ꯃꯈꯣꯏꯅ ꯂꯧꯔꯛꯏꯁꯦ, ꯏꯔꯥꯟꯒꯤ ꯃꯅꯨꯡꯗ ꯉꯁꯤ ꯗꯦꯗꯂꯥꯏꯟ ꯈꯔ ꯄꯤꯔꯤꯁꯦ ꯃꯥꯏꯊꯤꯕꯗꯨꯅꯅꯦꯕ꯫ ꯀꯔꯤꯒꯤ ꯍꯥꯏꯕꯗꯤ ꯃꯃꯥꯡꯉꯩꯗ ꯃꯈꯣꯏꯅ ꯍꯥꯏꯈꯤꯕ ꯂꯩ, ꯏꯔꯥꯟꯒꯤ ꯅ꯭ꯌꯨꯀ꯭ꯂꯤꯌꯔ ꯐꯦꯁꯤꯂꯤꯇꯤ ꯗꯤꯁꯇ꯭ꯔꯣꯏ ꯇꯧꯈ꯭ꯔꯦ, ꯏꯔꯥꯟꯒꯤ ꯃꯤꯁꯥꯏꯜ ꯗꯤꯁꯇ꯭ꯔꯣꯏ ꯇꯧꯔꯦ꯫ ꯗꯤꯁꯇ꯭ꯔꯣꯏ ꯇꯧꯔꯗꯤ ꯏꯔꯥꯟꯒ ꯑꯃꯨꯛꯀ ꯀꯔꯤ ꯗꯤꯜꯅꯣꯕ ꯃꯊꯧ ꯇꯥꯔꯤꯁꯦ? ꯀꯔꯤꯒꯤ ꯗꯤꯜꯅꯣꯕ ꯏꯔꯥꯟꯒ ꯑꯃꯨꯛꯀ ꯃꯊꯧ ꯇꯥꯔꯤꯁꯦ? ꯗꯤꯁꯇ꯭ꯔꯣꯏ ꯇꯧꯈ꯭ꯔꯗꯤ ꯊꯝꯕꯤꯔꯝꯃꯣꯗꯅ꯫ ꯑꯗꯨꯅꯗꯤ ꯏꯔꯥꯟꯁꯤ ꯍꯧꯖꯤꯛꯁꯨ ꯌꯥꯝ ꯁꯥꯊꯤꯅ ꯄꯥꯋꯔꯐꯨꯜ, ꯄꯥꯋꯔꯁꯤ ꯂꯩꯔꯦ ꯏꯔꯥꯟꯗ꯫ ꯃꯥꯗ꯭ꯔꯦ ꯃꯥꯅ ꯍꯧꯖꯤꯛꯀꯤ ꯔꯦꯜꯋꯦ ꯁ꯭ꯇꯦꯁꯟ ꯑꯃ ꯃꯁꯦ, ꯁꯤ ꯔꯦꯜꯋꯦꯁꯤ ꯏꯔꯥꯟꯒꯤ ꯈꯨꯠꯁꯨ ꯈꯨꯠꯂꯥꯏ ꯑꯃ ꯑꯃ ꯃꯇꯦꯡ ꯂꯥꯛꯄꯒꯤ ꯂꯝꯕꯤ ꯑꯃꯅꯦꯕ꯫ ꯑꯁꯤ ꯗꯤꯁꯇ꯭ꯔꯣꯏ ꯇꯧꯅꯔꯤꯁꯤ ꯀꯩꯅꯣ ꯍꯥꯏꯕꯗ, ꯏꯔꯥꯟꯁꯤꯕꯨ ꯄꯨꯔꯥ ꯃꯈꯣꯡ ꯃꯈꯨꯠꯁꯤ ꯊꯨꯗꯦꯛꯂꯦꯒ, ꯏꯔꯥꯟꯒ ꯖꯣ ꯁꯝꯅꯕ ꯃꯈꯩꯁꯦ, ꯈꯨꯠꯁꯨ ꯈꯨꯠꯂꯥꯏꯒꯤꯗ ꯑꯣꯏꯒꯦꯔꯥ, ꯑꯁꯤ ꯄꯨꯝꯅꯃꯛꯁꯦ ꯄꯨꯔꯥ ꯑꯩꯈꯣꯏꯒꯤ ꯃꯃꯤꯠ ꯇꯥꯡꯕ ꯁꯦꯝꯕꯗꯣ, ꯑꯗꯨꯒꯤ ꯐꯤꯕꯝꯗꯅꯤ ꯃꯈꯣꯏꯅ ꯇꯧꯔꯛꯏꯁꯦ ꯍꯧꯖꯤꯛꯇ꯫ ꯏꯖꯔꯥꯌꯦꯜꯒꯤ ꯇꯔꯞꯇꯩꯅꯤ ꯙꯝꯀꯤ ꯇꯧꯔꯤꯁꯦ, ꯑꯃꯦꯔꯤꯀꯥꯅ ꯇꯧꯍꯜꯂꯤꯕꯅꯦ ꯍꯥꯏꯕꯅꯦ꯫ ꯑꯃꯦꯔꯤꯀꯥꯅ ꯇꯧꯍꯜꯂꯤꯕꯅꯤ꯫ ꯌꯥꯔꯤꯃꯈꯩ ꯏꯔꯥꯟꯁꯤ ꯅꯩꯊꯣꯛꯄ, ꯌꯥꯔꯤꯃꯈꯩ ꯏꯔꯥꯟꯁꯤ ꯗꯤꯁꯇ꯭ꯔꯣꯏ ꯇꯧꯕ, ꯑꯗꯨꯒ ꯏꯔꯥꯟꯒꯤ ꯏꯀꯣꯅꯣꯃꯤꯁꯤ ꯑꯦꯛꯗꯝ ꯖꯃꯤꯟ ꯃꯈꯥꯗ ꯆꯪꯍꯟꯈꯤꯕ꯫ ꯑꯗꯨꯃꯛꯄꯨ ꯏꯔꯥꯟꯒꯤ ꯇꯔꯞꯇꯒꯤ ꯑꯜꯍꯝꯗꯨꯂꯤꯜꯂꯥ ꯑꯗꯨꯒꯨꯝꯕ ꯙꯝꯀꯤꯗꯨꯅ, ꯑꯗꯨꯒꯨꯝꯕ ꯗꯦꯗꯂꯥꯏꯟꯗꯨꯅ ꯏꯔꯥꯟ ꯀꯤꯒꯅꯤ ꯅꯠꯇꯦ꯫ ꯇꯧꯅꯤꯡꯕ ꯇꯧꯔꯛꯎꯁꯤꯅꯤ꯫ ꯃꯥꯗ꯭ꯔꯦ ꯏꯔꯥꯟꯒꯤ ꯇꯔꯞꯇꯒꯤꯁꯨ ꯑꯃꯨꯛꯀ ꯍ꯭ꯌꯨꯃꯦꯟ ꯆꯦꯟ ꯍꯥꯏꯅ ꯈꯔ ꯑꯃꯨꯛꯀ ꯇꯧꯔꯤ, ꯈꯪꯉꯤꯕ꯭ꯔꯥꯅꯦ? ꯉꯁꯥꯏꯒꯤ ꯃꯈꯣꯏꯒꯤ ꯄꯥꯋꯔ ꯒ꯭ꯔꯤꯗ ꯑꯣꯏꯒꯦꯔꯥ, ꯃꯈꯣꯏꯒꯤ ꯐꯦꯁꯤꯂꯤꯇꯤ ꯀꯌꯥꯁꯤꯗ ꯄꯕ꯭ꯂꯤꯛ ꯄꯨꯝꯅꯃꯛ ꯊꯣꯛꯂꯛꯂꯒ ꯑꯩꯈꯣꯏꯒꯤ ꯄ꯭ꯔꯣꯇꯦꯁꯀꯤ ꯇꯥꯏꯞꯇ ꯔꯤꯖꯤꯝꯒꯤ ꯁꯞꯄꯣꯔꯠꯇ ꯊꯣꯛꯂꯛꯎꯁꯤꯅꯤ꯫ ꯑꯗꯨꯒꯨꯝꯕ ꯄꯕ꯭ꯂꯤꯛ ꯃꯊꯛꯇꯨꯗꯗꯤ ꯑꯃꯦꯔꯤꯀꯥꯒꯤ ꯇꯔꯞꯇꯒꯤ ꯁ꯭ꯇ꯭ꯔꯥꯏꯛꯁꯦ ꯇꯧꯔꯛꯇ꯭ꯔꯁꯨ ꯌꯥꯏ꯫ ꯁꯤꯅꯤꯀꯣ ꯍꯥꯏꯔꯤꯁꯦ, ꯗꯣꯅꯥꯜꯗ ꯇ꯭ꯔꯝꯞ ꯀꯤꯈꯤꯕ ꯌꯥꯏ ꯁꯤꯅꯦꯕ꯫ ꯉꯁꯥꯏ ꯄꯕ꯭ꯂꯤꯛ ꯃꯊꯛꯇꯨꯗꯗꯤ ꯍꯦꯛꯇ ꯕꯣꯝ ꯂꯪꯊꯕꯗꯨꯗꯤ ꯌꯥꯕ꯭ꯔꯥ ꯑꯗꯣ? ꯑꯗꯨꯒꯨꯝꯕꯒꯤ ꯐꯤꯕꯝꯅꯤ ꯍꯧꯖꯤꯛ ꯇꯧꯅꯔꯤꯁꯦ꯫ ꯑꯗꯣ ꯍꯣꯔꯦꯟ ꯅꯨꯡꯗꯥꯡ ꯌꯧꯕꯗ ꯈꯪꯒꯅꯤꯀꯣ꯫ ꯋꯥꯈꯜ ꯌꯥꯝ ꯅꯨꯡꯉꯥꯏꯇꯦ꯫ ꯖꯤꯁ ꯇꯔꯥ ꯍꯧꯖꯤꯛꯀꯤ ꯃꯈꯣꯏꯅ ꯗꯦꯗꯂꯥꯏꯟ ꯈꯔ ꯄꯤꯔꯤꯁꯦ, ꯍꯣꯔꯦꯟ ꯅꯨꯡꯗꯥꯡ ꯀꯔꯤ ꯑꯣꯏꯅꯤ, ꯏꯆꯤꯟ ꯏꯅꯥꯎ ꯃꯌꯥꯝ ꯀꯔꯤꯝꯇ ꯈꯪꯗꯦ꯫ ꯗꯨꯋꯥꯅꯤ, ꯑꯩꯈꯣꯏ ꯄꯨꯝꯅꯃꯛ ꯗꯨꯋꯥ ꯇꯧꯕꯁꯤꯔ ꯎꯄꯥꯏ ꯂꯩꯇꯦꯀꯣ꯫ ꯑꯗꯨꯅꯤ, ꯌꯥꯝꯅ ꯆꯥꯎꯔꯕ ꯙꯝꯀꯤꯅꯤ ꯗꯣꯅꯥꯜꯗ ꯇ꯭ꯔꯝꯞꯀꯤ ꯇꯔꯞꯇꯒꯤ ꯇꯧꯔꯤꯁꯦ꯫ ꯑꯗꯨꯝ ꯏꯔꯥꯟꯒꯤ ꯇꯔꯞꯇꯒꯤ ꯃꯥꯏꯀꯩ ꯃꯔꯤꯗ ꯂꯥꯟꯁꯤ ꯇꯧꯕꯁꯤ ꯇꯣꯛꯇꯦ꯫ ꯁꯤꯒꯤ ꯂꯩꯔꯤꯕ ꯈꯧ ꯄꯥꯏꯕ ꯃꯈꯩꯁꯦ ꯑꯁꯤꯗ, ꯃꯗꯨꯗꯩꯗꯤ ꯏꯔꯥꯟꯅ ꯑꯩꯈꯣꯏꯅ ꯂꯩꯔꯤꯕ ꯃꯐꯝꯁꯤꯗ ꯁ꯭ꯋꯥꯏꯀꯣ ꯅꯈꯣꯏꯒꯤ ꯏꯌꯥꯔ ꯁ꯭ꯄꯦꯁꯁꯤ ꯁꯤꯖꯤꯟꯅꯍꯜꯒꯅꯨ꯫ ꯁꯤꯗꯒꯤꯅꯤ ꯏꯖꯔꯥꯌꯦꯜꯒꯤ ꯇꯔꯞꯇꯒꯤ, ꯑꯃꯦꯔꯤꯀꯥꯒꯤ ꯇꯔꯞꯇꯒꯤ ꯖꯦꯠ ꯐꯥꯏꯇꯔ ꯄꯥꯏꯁꯤꯜꯂꯛꯑꯒ ꯏꯔꯥꯟ ꯃꯅꯨꯡꯗ ꯁ꯭ꯇ꯭ꯔꯥꯏꯛ ꯇꯧꯔꯤꯁꯦ꯫ ꯄꯤꯒꯅꯨ ꯁꯤꯅꯤ UAE ꯑꯃꯁꯨꯡ ꯑꯩꯈꯣꯏꯅ ꯂꯩꯔꯤꯕ ꯃꯐꯝꯁꯤꯕꯨ ꯔꯤꯀ꯭ꯋꯦꯁꯅꯤ ꯏꯔꯥꯟꯒꯤ ꯇꯔꯞꯇꯒꯤ꯫ ꯑꯗꯨ ꯃꯈꯣꯏ ꯃꯈꯩꯁꯤꯅ ꯀꯔꯤ ꯈꯜꯂꯤꯕꯅꯣ? ꯏꯔꯥꯟꯁꯤꯅ ꯐꯖꯅ ꯇꯨꯈꯤꯕꯒꯤ ꯃꯇꯨꯡꯗ ꯃꯈꯣꯏ ꯃꯈꯩꯁꯨ ꯈꯪꯒꯅꯤ ꯏꯔꯥꯟꯒꯤ ꯀꯩꯅꯣꯝꯁꯦ꯫ ꯍꯌꯦꯡ ꯏꯖꯔꯥꯌꯦꯜꯅ ꯃꯈꯣꯏ ꯃꯈꯩꯕꯨ ꯑꯣꯟꯁꯤꯜꯂꯒ ꯅꯩꯔꯛꯄ ꯀꯥꯟꯗꯣ, ꯑꯗꯨꯗ ꯃꯈꯣꯏ ꯒ꯭ꯌꯥꯟ ꯇꯥꯒꯗꯧꯔꯤꯕꯅꯤ, ꯏꯆꯤꯟ ꯏꯅꯥꯎ ꯃꯌꯥꯝ꯫ ꯑꯗꯨꯅꯤ ꯗꯨꯋꯥ ꯇꯧꯁꯤ ꯑꯩꯈꯣꯏ ꯃꯌꯥꯝ꯫ ꯁꯤ ꯍꯥꯏꯔꯒ ꯂꯣꯏꯖꯔꯦ꯫ ꯑꯁꯂꯥꯃꯨ ꯑꯂꯥꯏꯀꯨꯝ꯫